ꯂꯥꯛꯏꯁꯤꯅ ꯑꯗꯨꯅ ꯑꯩꯈꯣꯏꯒꯤ ꯁꯤꯗꯗꯤ ꯂꯥꯛꯏꯁꯤꯗꯤ OPD ꯒꯤ ꯄꯦꯁꯦꯟꯁꯨ ꯂꯩ ꯑꯗꯨꯒ ꯏꯟ ꯄꯦꯁꯦꯟ ꯑꯣꯏꯅꯁꯨ ꯂꯩꯕ ꯄꯦꯁꯦꯟ ꯑꯗꯨꯝ ꯌꯥꯎꯔꯤꯅꯤ ꯑꯗꯨꯅ ꯉꯁꯤ ꯑꯩꯈꯣꯏꯒꯤ ꯂꯥꯛꯄꯁꯤꯗ ꯃꯦꯟꯇꯦꯜ ꯏꯁꯨ ꯂꯩꯔꯒ ꯂꯥꯛꯄꯁꯨ ꯌꯥꯎꯏ ꯐꯤꯚꯔ ꯇꯧꯔꯒ ꯂꯥꯛꯄꯁꯨ ꯌꯥꯎꯏ ꯑꯁꯣꯛꯄꯟ ꯇꯧꯔꯒ ꯂꯥꯛꯄꯁꯨ ꯌꯥꯎꯏ ꯑꯗꯨꯅ ꯗꯣꯂꯥꯏ ꯊꯥꯕꯤꯗ ꯉꯁꯤ ꯌꯥꯝꯅ ꯑꯩꯈꯣꯏꯒꯤ ꯅꯨꯡꯉꯥꯏꯇꯕ ꯊꯧꯗꯣꯛ ꯊꯣꯛꯄꯁꯤꯗ ꯑꯩꯈꯣꯏꯒꯤ ꯁꯤꯒꯤ ꯑꯅꯥꯕ ꯑꯣꯜꯔꯦꯗꯤ ꯍꯧꯖꯤꯛꯀꯤ ꯊꯧꯗꯣꯛꯁꯤꯗ ꯁꯣꯛꯄ ꯑꯁꯣꯛꯄꯟ ꯌꯥꯎꯔꯕ ꯃꯤ ꯃꯔꯤꯃꯨꯛ ꯑꯩꯈꯣꯏ ꯂꯩꯀꯟꯅꯔꯒ ꯂꯩꯕꯅꯤ ꯑꯗꯣ ꯑꯩꯈꯣꯏꯅ ꯂꯩꯀꯟꯅꯔꯤꯉꯩꯁꯤꯗ ꯑꯩꯈꯣꯏꯅ ꯁꯣꯝ ꯅꯥꯀꯟꯗꯒꯤ ꯇꯤꯌꯔ ꯒ꯭ꯌꯥꯁꯀ ꯀꯥꯞꯄꯛꯄ ꯍꯣꯁꯄꯤꯇꯥꯜꯁꯤꯗ ꯇꯥꯁꯜꯂꯛꯄꯒꯤ ꯃꯅꯥꯛꯇ ꯇꯥꯁꯜꯂꯛꯄꯁꯤꯗ ꯑꯃꯨꯛ ꯍꯦꯟꯅ ꯑꯩꯈꯣꯏꯗ ꯃꯦꯟꯇꯦꯜ ꯑꯩꯈꯣꯏꯗꯁꯨ ꯊꯕꯛ ꯇꯧꯕꯗꯁꯨ ꯑꯩꯈꯣꯏꯗ ꯑꯄꯟꯕ ꯑꯣꯏ ꯑꯗꯨꯒ ꯑꯩꯈꯣꯏꯒꯤ ꯁ꯭ꯇꯥꯐ ꯃꯌꯥꯝꯁꯨ ꯀꯣꯏꯆꯦꯟ ꯆꯦꯟꯅꯕꯁꯤꯗ ꯑꯩꯈꯣꯏꯗ ꯅꯨꯡꯉꯥꯏꯇꯕ ꯁꯤꯗꯤ ꯌꯥꯝ ꯑꯟꯐꯣꯔꯆꯨꯅꯦꯠ ꯑꯣꯏꯕ ꯑꯦꯛꯁꯤꯗꯦꯟꯅꯦꯅ ꯑꯩꯅ ꯂꯧꯖꯒꯦ ꯁꯤꯒꯤꯁꯦ ꯑꯗꯨ ꯑꯩ ꯇꯨꯡꯗꯁꯨ ꯑꯃꯣꯏꯅ ꯑꯩꯈꯣꯏ ꯍꯣꯁꯄꯤꯇꯥꯜꯁꯤꯒꯤ ꯀꯦꯝꯄꯁ ꯁꯔꯥꯎꯟꯗꯤꯡꯗ ꯇꯧꯗꯅꯕ ꯑꯩ ꯇꯨꯡꯗꯁꯨ ꯑꯃꯨꯛꯇꯪ ꯑꯄꯤꯜ ꯇꯧꯖꯔꯤ ꯑꯦꯛꯁꯟꯃꯛꯇꯤ ꯑꯩ ꯑꯗꯨꯗꯤ ꯃꯈꯥ ꯇꯥꯕ ꯑꯗꯨꯗꯤ ꯀꯩꯅꯣ ꯑꯣꯊꯣꯔꯤꯇꯤꯅ ꯇꯧꯒꯗꯕꯅꯦ ꯑꯦꯛꯁꯟꯗꯤ ꯂꯧꯍꯟꯅꯤꯡꯉꯦꯕ ꯑꯩꯒꯤꯔꯣꯝꯒꯤꯗꯤ ꯑꯩ ꯊꯧꯗꯣꯛꯁꯦ ꯁꯨꯃꯥꯏꯅ ꯂꯨꯖꯨꯡꯕ ꯀꯩꯀꯩ ꯍꯣꯁꯄꯤꯇꯥꯜꯁꯤꯗ ꯊꯣꯛꯇꯅꯕ ꯐ꯭ꯌꯨꯆꯔꯗ ꯇꯧꯗꯅꯕ ꯑꯩ ꯍꯥꯏꯖꯅꯤꯡꯉꯤ